ꯃꯇꯝ ꯅꯍꯥꯛꯄꯨ ꯊꯤꯡꯂꯨꯕꯗꯤ ꯏꯆꯝ ꯆꯝꯕ ꯃꯤꯑꯣꯏꯕ ꯑꯩꯈꯣꯏꯒꯤ ꯏꯇꯤꯛ ꯑꯣꯏꯗꯦ꯫ ꯍꯧꯈꯤꯕ ꯆꯍꯤ ꯑꯃ ꯊꯥ ꯈꯔꯃꯨꯛꯁꯤ ꯑꯋꯥꯕ ꯅꯨꯡꯉꯥꯏꯕ ꯀꯌꯥ ꯌꯥꯟꯁꯤꯟꯅꯗꯨꯅ ꯍꯧꯈꯤ, ꯆꯠꯈꯤ ꯑꯗꯨꯃꯛ꯫ ꯀꯦꯔꯣꯂꯤꯟꯁꯨ ꯖꯦꯜꯗꯒꯤ ꯊꯣꯛꯂꯛꯂꯦ꯫ DSP ꯄꯨꯝꯍꯦꯜꯒꯤ ꯃꯇꯦꯡꯗꯒꯤ ꯈꯨꯗꯤꯡꯃꯛ ꯈꯪꯂꯛꯄ ꯑꯃꯗꯤ ꯑꯆꯨꯝ ꯑꯔꯥꯟ ꯄꯨꯊꯣꯛꯄ ꯉꯝꯕꯅꯤ꯫ ꯂꯣꯌꯥꯗꯤ ꯃꯍꯧꯁꯥꯅ ꯃꯆꯤꯡ ꯃꯁꯣꯟ ꯅꯥꯏꯕ, ꯁꯥꯎꯗ꯭ꯔꯤ ꯃꯈꯩꯅ ꯐꯕ, ꯁꯥꯎꯈ꯭ꯔꯕ, ꯋꯥꯔꯧꯈ꯭ꯔꯕ ꯃꯤꯗꯅ ꯃꯅꯥ ꯄꯥꯏꯕ ꯌꯥꯗꯕ ꯃꯤꯑꯣꯏꯅꯤ꯫ ꯄꯥꯏꯈꯣꯝꯕꯁꯨ ꯇꯉꯥꯏ ꯐꯗꯕꯒꯤ ꯂꯥꯏꯖꯕꯨ ꯃꯅꯥꯛꯇ ꯊꯝꯂꯤꯕ ꯍꯥꯏꯕꯗꯨꯅꯤ꯫ ꯃꯗꯨꯃꯛꯅ ꯃꯔꯤꯗꯣ ꯀꯥ ꯍꯦꯟꯅ ꯐꯕꯗꯤ ꯅꯠꯇꯦ꯫ ꯂꯥꯏꯖ ꯕꯦꯜꯀꯣꯅꯤꯗ ꯐꯝꯗꯨꯅ ꯂꯩꯔꯤꯕ ꯅꯨꯄꯥ ꯃꯥꯒꯤ ꯅꯥꯛꯇ ꯂꯥꯛꯇꯨꯅ, "ꯇꯣꯝꯆꯥ꯫" ꯄꯥꯏꯈꯣꯝꯕꯁꯨ ꯑꯣꯟꯊꯣꯛꯇꯨꯅ ꯌꯦꯡꯂꯛꯏ, ꯀꯔꯤꯅꯣ ꯍꯥꯏꯕꯒꯨꯝ꯫ ꯂꯥꯏꯖ ꯇꯞꯅ, "ꯑꯩ ꯆꯠꯂꯒꯦ꯫" "ꯑꯩꯒꯤ ꯏꯅꯥꯛꯇ ꯂꯩꯕꯗ ꯄꯦꯟꯗꯕ ꯌꯥꯎꯕ꯭ꯔꯥ?" "ꯄꯦꯟꯗꯕꯒꯤ ꯅꯠꯇꯦ꯫ ꯑꯩꯅ ꯃꯔꯝ ꯑꯣꯏꯗꯨꯅ ꯇꯝꯆꯥꯒꯤ ꯄꯨꯟꯁꯤꯗ ꯈꯨꯔꯧ ꯊꯥꯡꯗꯨꯅ ꯍꯤꯡꯕ ꯄꯥꯝꯂꯛꯇ꯭ꯔꯦ꯫ ꯑꯩꯅ ꯅꯅꯥꯛꯇ ꯁꯨꯝ ꯂꯩꯕꯅ ꯇꯝꯆꯥꯁꯨ ꯄꯣꯊꯥꯐꯝ ꯈꯪꯗ꯭ꯔꯦ꯫ ꯑꯩ ꯈꯪꯉꯦ꯫" "ꯑꯩꯕꯨ ꯅꯪꯉꯣꯟꯗ ꯑꯗꯨ ꯍꯥꯏꯈꯤꯕ꯭ꯔꯥꯅꯦ?" "ꯋꯥꯍꯩ ꯑꯣꯏꯅ ꯍꯥꯏꯕꯤꯔꯝꯂꯕꯗꯤ ꯊꯃꯣꯏꯁꯤꯅ ꯀꯌꯥꯒꯤ ꯃꯇꯤꯛꯁꯨ ꯄꯦꯟꯖꯔꯝꯒꯅꯤ꯫ ꯃꯃꯜ ꯌꯥꯎꯗ꯭ꯔꯕꯤ ꯑꯩꯅ ꯅꯅꯥꯛꯇ꯫" ꯄꯥꯏꯈꯣꯝꯕ ꯋꯥꯍꯩꯗꯨꯗ ꯐꯨꯛ ꯍꯧꯒꯠꯇꯨꯅ ꯅꯨꯄꯤ ꯃꯥꯒꯤ ꯃꯆꯤꯟꯕꯨ ꯃꯦꯟꯁꯤꯟꯗꯨꯅ, "ꯉꯁꯤꯅ ꯉꯁꯤ ꯑꯣꯏ꯫ ꯃꯇꯨꯡꯗꯤ ꯋꯥꯍꯩꯗꯣ ꯑꯅꯤꯔꯛ ꯁꯨꯅ ꯍꯥꯏꯒꯅꯨ, ꯑꯇꯩꯗꯁꯨ꯫ ꯑꯗꯨꯒ ꯑꯩꯉꯣꯟꯗꯁꯨ ꯍꯥꯏꯔꯛꯀꯅꯨ꯫ ꯂꯥꯏꯖ, ꯅꯪꯉꯣꯟꯗꯒꯤ ꯍꯦꯟꯅ ꯃꯃꯜ ꯂꯩꯕꯤ ꯀꯅꯥ ꯑꯃ ꯑꯩꯒꯤ ꯄꯨꯟꯁꯤꯗ ꯂꯩꯇꯦ꯫ ꯎꯟꯁꯥꯅ ꯀꯨꯞꯄ ꯁꯥꯗꯣꯡꯅ ꯅꯪꯒꯤ ꯃꯃꯜꯕꯨ ꯂꯦꯞꯀꯗꯕ ꯅꯠꯇꯦ꯫ ꯏꯇꯧꯁꯤꯅ ꯋꯥꯔꯧꯔꯝꯂꯅꯤ ꯍꯥꯏꯕꯗꯤ ꯈꯪꯏ꯫ ꯂꯨꯝꯊꯔꯕ ꯊꯃꯣꯏꯅ, ꯆꯔꯥꯡꯅꯔꯤꯕ ꯋꯥꯈꯜꯅ ꯅꯪꯕꯨ ꯊꯧꯅꯥ ꯐꯅ ꯀꯣꯟꯁꯤꯟꯕ ꯉꯝꯍꯧꯗꯕ, ꯅꯪꯕꯨ ꯉꯥꯛꯊꯣꯛꯄ ꯉꯝꯍꯧꯗꯕ, ꯃꯗꯨꯒꯤ ꯄꯦꯟꯗꯕꯅ ꯅꯅꯥꯛ ꯅꯛꯁꯤꯟꯕꯒꯤ ꯊꯧꯅꯥ ꯌꯥꯎꯗꯕꯅꯤ꯫ ꯅꯐꯝꯗ ꯄꯤꯕ ꯑꯌꯥꯕꯗꯤ ꯅꯪꯅ ꯂꯧꯁꯤꯟꯗꯕꯅꯤ꯫ ꯅꯤꯔꯛꯄ ꯅꯨꯡꯁꯤꯕ ꯏꯁꯥꯅ ꯌꯥꯅ ꯄꯤꯔꯐꯥꯎ ꯍꯪꯒꯣꯏꯕꯒꯤ ꯂꯧꯁꯤꯟꯗꯕꯁꯨ ꯇꯝꯆꯥꯅꯤ꯫ ꯑꯩ ꯆꯠꯂꯅꯤ꯫" ꯄꯥꯏꯈꯣꯝꯕ ꯅꯨꯄꯤꯗꯨ ꯅꯨꯡꯉꯥꯏꯇ꯭ꯔꯦ ꯈꯪꯕꯅ ꯂꯛꯅꯔꯛꯏ꯫ "ꯑꯩ ꯍꯨꯟꯗꯣꯛꯂꯒ ꯀꯗꯥꯏꯗ ꯆꯠꯇꯣꯏꯕ? ꯅꯠꯇꯦ, ꯅꯪꯕꯨ ꯑꯩ ꯏꯊꯟꯇ ꯊꯝꯂꯝꯕ ꯉꯝꯒꯗ꯭ꯔꯕ? ꯑꯗꯨꯒ ꯑꯩ ꯌꯥꯎꯗꯅ ꯅꯪꯕꯨ ꯍꯤꯡꯕ ꯉꯝꯒꯗ꯭ꯔꯣ?" "ꯑꯩꯅ ꯍꯨꯟꯗꯣꯛꯄ ꯅꯠꯇꯦ꯫ ꯇꯝꯆꯥꯕꯨ ꯐꯥꯖꯤꯟ ꯄꯨꯟꯁꯤꯟ ꯊꯝꯗꯨꯅ ꯅꯨꯡꯉꯥꯏꯕ ꯄꯨꯝꯕ ꯃꯨꯟꯕꯗꯤ ꯑꯩꯅ ꯄꯥꯝꯗꯦ꯫ ꯉꯝꯂꯣꯏ ꯍꯥꯏꯗꯨꯅ ꯊꯤꯡꯕꯗ ꯃꯤꯁꯛ ꯑꯃꯒꯤ ꯊꯃꯣꯏ ꯁꯣꯛꯀꯗꯕꯒꯤ ꯁꯔꯨꯛꯇꯤ ꯇꯁꯦꯡꯅ ꯑꯩ ꯑꯣꯏꯅ ꯋꯥꯖꯈꯤꯕꯅ ꯐꯩ꯫ ꯍꯤꯡꯕ ꯉꯝꯗ꯭ꯔꯕꯁꯨ ꯇꯥꯏꯕꯪꯁꯦ ꯊꯥꯗꯣꯛꯇꯨꯅ ꯆꯠꯈꯤꯕꯗꯤ ꯉꯝꯒꯅꯤ꯫" ꯄꯥꯏꯈꯣꯝꯕ ꯅꯨꯄꯤ ꯃꯥꯕꯨ ꯃꯊꯥꯗ ꯀꯣꯟꯁꯤꯜꯂꯤ꯫ ꯍꯥꯏꯅꯤꯡꯕ ꯋꯥꯍꯩꯁꯨ ꯀꯌꯥ ꯑꯃ ꯇꯞꯅ ꯇꯞꯅ ꯃꯆꯥ ꯈꯥꯏꯗꯣꯛꯇꯨꯅ ꯍꯥꯏꯕ ꯌꯥꯕ ꯌꯥꯗꯕ ꯑꯣꯟꯊꯣꯛꯇꯨꯅ ꯍꯥꯏꯕ ꯍꯧꯔꯛꯏ꯫ "ꯇꯥꯝꯆꯥꯅ ꯅꯪꯕꯨ ꯅꯨꯡꯁꯤꯗꯦ, ꯅꯪꯕꯨ ꯃꯤꯔꯥꯏꯔꯦ, ꯅꯪꯕꯨ ꯄꯥꯝꯗꯦ, ꯅꯪꯒꯤ ꯃꯔꯝꯅ ꯑꯩ ꯋꯥꯔꯦ꯫ ꯃꯗꯨꯒꯤ ꯋꯥꯈꯜꯗꯣ ꯍꯥꯟꯅ ꯅꯪꯒꯤ ꯋꯥꯈꯜꯗꯨꯗꯒꯤ ꯇꯥꯟꯊꯣꯛꯈꯣ꯫ ꯂꯥꯏꯖꯥ, ꯇꯥꯝꯆꯥꯒꯤꯁꯦ ꯅꯪꯒꯤ ꯃꯇꯝ ꯄꯤꯕꯅꯤ꯫ ꯅꯪꯅ ꯅꯁꯥꯅ ꯈꯪꯅ ꯄꯤꯔꯛꯄ ꯑꯌꯥꯕ ꯑꯃ ꯉꯥꯏꯕꯅꯤ꯫" ꯂꯥꯏꯖꯥ ꯍꯧꯖꯤꯛꯇꯗ ꯃꯃꯤꯠꯇꯒꯤ ꯃꯄꯤ ꯁꯤꯟꯊꯗꯨꯅ ꯈꯣꯟꯖꯦꯜ ꯅꯦꯛꯄ ꯍꯧꯔꯛꯂꯤ꯫ "ꯑꯩꯒꯤ ꯃꯔꯝꯅ ꯅꯠꯇ꯭ꯔꯥ ꯅꯨꯡꯁꯤꯅ ꯊꯥꯗꯣꯛꯅꯕ ꯌꯥꯗ ꯄꯨꯟꯖꯔꯝꯕ ꯃꯔꯨꯞ ꯑꯅꯤꯒ ꯀꯥꯏꯅꯔꯤꯕ? ꯃꯤꯀꯨꯞ ꯈꯨꯗꯤꯡ ꯃꯈꯣꯏ ꯑꯅꯤꯒ ꯂꯣꯏꯅꯈꯤꯕ, ꯄꯨꯟꯈꯤꯕ ꯃꯇꯝꯒꯤ ꯅꯤꯡꯁꯤꯡ ꯃꯃꯤ ꯌꯦꯡꯂꯒ ꯇꯥꯝꯆꯥꯅ ꯋꯥꯕ, ꯀꯞꯄ ꯈꯨꯗꯤꯡꯃꯛ ꯑꯩꯅꯅꯤ꯫ ꯅꯪꯅ ꯑꯩꯕꯨ ꯈꯪꯗꯅꯕ ꯂꯣꯠꯂꯁꯨ, ꯇꯥꯝꯆꯥ, ꯅꯪꯒꯤ ꯑꯋꯥꯕꯗꯣ ꯑꯩ ꯈꯪꯉꯦ꯫ ꯑꯩꯅ ꯆꯠꯇꯨꯅ ꯃꯣꯏꯗ ꯁꯦꯡꯗꯣꯛꯀꯦ ꯍꯥꯏꯕꯁꯨ ꯇꯥꯝꯆꯥꯅ ꯌꯥꯗꯦ꯫" ꯄꯥꯏꯈꯣꯝꯕ ꯅꯨꯄꯤ ꯃꯥꯒꯤ ꯃꯀꯣꯛꯇ ꯅꯨꯡꯁꯤꯅ ꯅꯥꯟꯊꯕꯤꯗꯨꯅ, "ꯀꯔꯤꯒꯤꯅꯣ ꯑꯗꯨꯒꯤꯗꯃꯛꯇ ꯅꯪꯅ ꯑꯗꯨꯛ ꯍꯦꯟꯅ ꯈꯟꯖꯤꯜꯂꯤꯗꯤ? ꯃꯣꯏꯒ ꯑꯩꯒ ꯂꯥꯞꯅꯔꯦꯗꯤ ꯀꯅꯥꯅ ꯍꯥꯏꯔꯤꯅꯣ? ꯃꯣꯏꯅ ꯀꯔꯤ ꯇꯧꯔꯤ, ꯀꯔꯝꯅ ꯂꯩꯔꯤ, ꯇꯥꯝꯆꯥꯅ ꯄꯥꯎ ꯂꯣꯏꯅ ꯐꯪꯉꯤꯁꯤꯗ꯫ ꯃꯇꯥꯡꯅ ꯇꯥꯟꯖꯥꯅ ꯆꯥꯟꯅꯗꯕꯒꯤ ꯂꯥꯞꯅꯕꯅꯤ꯫ ꯅꯣꯡꯃꯗꯤ ꯁꯣꯏꯗꯅ ꯃꯈꯣꯏꯁꯨ ꯑꯆꯨꯝꯕ ꯑꯁꯦꯡꯕꯁꯦ ꯈꯪꯂꯛꯈꯤꯅꯤ꯫ ꯀꯩꯒꯤ ꯅꯪꯅ ꯑꯩ ꯂꯩꯅ ꯂꯩꯅ ꯀꯅꯥꯒꯨꯝꯕ ꯑꯃꯒꯤ ꯃꯐꯝꯗ ꯅꯣꯟꯖꯗꯨꯅ ꯍꯥꯏꯖꯗꯣꯏꯅꯣ?" "ꯇꯥꯝꯆꯥ꯫" "ꯍꯥꯎꯅꯦ꯫" "ꯅꯪ ꯑꯁꯦꯡꯕꯩ ꯑꯩꯅ ꯅꯛꯅ ꯂꯩꯕꯁꯦ ꯋꯥꯕ꯭ꯔꯥ?" "ꯋꯥꯗꯦꯃꯤ ꯑꯉꯥꯎꯕꯤ ꯅꯪꯕꯣ꯫ ꯅꯪꯅ ꯄꯪꯈꯟꯗ ꯈꯟꯖꯤꯜꯂꯦ꯫ ꯀꯥꯟꯅꯗꯦ꯫ ꯑꯗꯨꯒꯤ ꯁꯔꯨꯛꯅꯦ, ꯑꯍꯥꯎꯕ ꯏꯟꯁꯥꯡ ꯑꯃ ꯊꯣꯡꯉꯣ꯫ ꯉꯁꯤꯗꯤ ꯃꯥꯔꯁꯟ ꯍꯣꯏꯗꯁꯨ, ꯂꯣꯌꯥ ꯍꯣꯏꯗꯁꯨ ꯆꯠꯂꯨꯅꯕ ꯆꯥꯛ ꯆꯥꯔꯒ꯫" "ꯍꯣꯏ꯫" ꯂꯥꯏꯖꯥꯁꯨ ꯊꯣꯛꯈ꯭ꯔꯦ꯫ ꯄꯥꯏꯈꯣꯝꯕ ꯅꯨꯄꯤ ꯃꯥꯅ ꯆꯠꯈꯤꯕꯗꯨ ꯌꯦꯡꯅ ꯌꯦꯡꯅ ꯃꯥꯏꯊꯣꯡ ꯂꯥꯡꯁꯤꯟꯅ ꯂꯦꯞꯇꯨꯅ ꯌꯦꯡꯍꯧꯏ꯫ ꯊꯣꯛꯈ꯭ꯔꯤꯕ ꯊꯧꯗꯣꯛ ꯋꯥꯊꯣꯛ ꯃꯌꯥꯝꯗꯨꯗ ꯏꯀꯣꯏ ꯀꯣꯏꯅꯗ ꯑꯋꯥ ꯅꯨꯡꯉꯥꯏ ꯇꯥꯊꯣꯛ ꯇꯥꯁꯤꯟ ꯇꯧꯅꯔꯛꯄ ꯃꯔꯨꯞꯁꯤꯡꯗꯨꯒ ꯈꯃꯨꯛ ꯈꯃꯨꯛ ꯅꯨꯡꯉꯥꯏꯅꯈꯤꯗꯕ ꯃꯥꯅ ꯇꯨꯃꯤꯟ ꯂꯩꯁꯤꯟꯕꯅ ꯍꯦꯟꯅꯁꯨ ꯋꯥꯔꯧꯈꯤꯕ꯫ ꯁꯣꯝꯗꯅ ꯀꯝꯗꯧꯔꯤ? ꯍꯦꯟꯖꯥꯊꯣꯏꯕꯤ ꯑꯉꯥꯡ ꯃꯆꯥꯗꯨ ꯂꯛꯅꯗꯨꯅ ꯂꯩ꯫ ꯃꯈꯨꯠꯅ ꯃꯃꯥꯏ ꯑꯃꯨꯛ ꯈꯨꯝꯖꯤꯟ ꯑꯃꯨꯛ ꯍꯥꯏꯗꯣꯛ꯫ "ꯀꯤꯀꯨ, ꯌꯥ, ꯀꯤꯀꯨ, ꯌꯥ꯫" ꯑꯉꯥꯡꯗꯨꯁꯨ ꯅꯣꯛꯆꯩ ꯍꯦꯟꯖꯥꯊꯣꯏꯕꯤꯒꯤ ꯃꯇꯧꯗ꯫ ꯃꯥꯔꯁꯟꯅ, "ꯊꯣꯏꯕꯤꯗꯤ ꯏꯆꯟ ꯃꯆꯥꯒ ꯁꯥꯟꯅꯕꯒ ꯌꯥꯝ ꯍꯩꯖꯥꯠꯅꯤꯅ ꯁꯤꯗꯤ꯫ ꯋꯥꯗ꯭ꯔꯤꯕꯣ ꯅꯪꯕꯣ?" "ꯋꯥꯕꯤꯗꯦꯕꯣ ꯃꯥꯃꯣ꯫ ꯏꯆꯟ ꯃꯆꯥꯁꯦ ꯑꯩꯅ ꯀꯤꯀꯨ ꯌꯥ ꯇꯧꯕꯗ ꯅꯣꯛꯆꯥꯠꯅꯤꯕꯣ ꯃꯥꯃꯣ꯫" ꯃꯥꯔꯁꯟꯁꯨ ꯆꯪꯁꯤꯟꯗꯨꯅ ꯑꯉꯥꯡꯗꯨꯕꯨ ꯍꯥꯏꯐꯦꯠ ꯌꯦꯡꯂꯒ ꯍꯦꯟꯖꯥꯊꯣꯏꯕꯤꯕꯨ ꯄꯝꯈꯠꯂꯤ꯫ "ꯅꯦꯅꯦꯅ ꯏꯆꯟ ꯃꯆꯥꯁꯦ ꯍꯨꯝ ꯁꯨꯝꯖꯔꯁꯅꯨ꯫ ꯃꯥꯃꯣꯒ ꯑꯆꯥꯄꯣꯠ ꯆꯥꯕ ꯆꯠꯂꯨꯁꯤ꯫" "ꯏꯆꯟ ꯃꯆꯥ ꯇꯨꯝꯅꯤꯡꯗ꯭ꯔꯤꯕꯅꯤ ꯃꯥꯃꯣ꯫ ꯑꯩ ꯃꯥꯒ ꯑꯗꯨꯝ ꯁꯥꯟꯅꯔꯒ ꯂꯩꯕꯗꯣ ꯅꯨꯡꯉꯥꯏ꯫" "ꯅꯦꯅꯦꯅ ꯁꯨꯝꯂꯒ ꯇꯨꯝꯗꯣꯏꯅꯦ꯫ ꯇꯨꯝꯗ꯭ꯔꯗꯤ ꯃꯥ ꯆꯥꯎꯕ ꯍꯦꯜꯂꯔꯣꯏ꯫ ꯍꯣꯔꯦꯟ ꯏꯕꯥꯅꯤꯅ ꯍꯜꯂꯛꯄ ꯉꯥꯏꯍꯥꯛ ꯂꯩꯔꯒ ꯃꯥ ꯍꯧꯒꯠꯂꯗꯣꯏꯅꯤ꯫ ꯑꯗꯨꯒ ꯑꯃꯨꯛ ꯁꯥꯟꯅꯃꯤꯟꯅꯧꯀꯣ꯫" ꯑꯁꯤ ꯍꯥꯏꯗꯨꯅ ꯃꯥꯔꯁꯟꯅ ꯍꯦꯟꯖꯥꯊꯣꯏꯕꯤꯕꯨ ꯄꯨꯊꯣꯛꯈ꯭ꯔꯦ꯫ ꯁꯤꯟꯊꯥꯅ ꯂꯨꯍꯣꯡꯈꯤꯕꯒ ꯌꯨꯝꯗꯨ ꯏꯆꯤꯛ ꯆꯤꯛꯄꯣꯏ ꯅꯤꯡꯏ꯫ ꯍꯦꯟꯖꯥꯊꯣꯏꯕꯤꯒꯤꯁꯨ ꯁꯝꯃꯔ ꯚꯦꯀꯦꯁꯟ ꯊꯥꯕꯅ ꯃꯥꯔꯁꯟꯅ ꯂꯧꯕꯤꯔꯨꯕꯅꯤ꯫ ꯂꯩꯁꯤꯍꯦꯟꯕꯤꯍꯣꯏꯒ ꯄꯨꯟꯅ ꯂꯥꯡꯖꯅꯕ ꯍꯦꯟꯖꯥꯊꯣꯏꯕꯤ ꯂꯩꯕꯅ ꯌꯨꯝꯗꯣ ꯅꯨꯡꯉꯥꯏꯕ ꯑꯃꯗꯤ ꯄꯤꯔꯤ꯫ ꯃꯥꯁꯨ ꯆꯠꯊꯣꯛꯂꯨꯔꯒ ꯍꯟꯖꯤꯜꯂꯛꯄꯗ ꯄꯣꯊꯥꯐꯝꯅꯤ꯫ ꯂꯩꯁꯤꯍꯦꯟꯕꯤꯁꯨ ꯃꯆꯥꯕꯨ ꯃꯕꯨꯛ ꯄꯤꯊꯛꯇꯨꯅ ꯁꯨꯝꯍꯧꯏ꯫ ꯂꯣꯌꯥꯒꯤ ꯌꯨꯝꯗꯅꯤ꯫ "ꯇꯥꯃꯣꯆꯥ, ꯅꯪ ꯑꯩꯉꯣꯟꯗ ꯀꯧꯔꯛꯀꯅꯨ ꯍꯥꯏꯁꯤꯅꯤꯀꯣ? ꯉꯔꯥꯡꯅ ꯂꯣꯏꯈ꯭ꯔꯕ ꯋꯥꯁꯤꯗ ꯁꯨꯝ ꯄꯩꯔ ꯂꯩꯔꯤꯗꯨꯕꯨ ꯀꯔꯤꯅꯣ ꯍꯥꯏ ꯋꯥꯅꯤ ꯅꯪꯕꯣ?" "ꯂꯣꯏꯈ꯭ꯔꯕ ꯍꯥꯏꯗꯤ ꯀꯩꯅꯣ? ꯑꯩꯅ ꯀꯌꯥꯔꯛꯅꯣꯕ ꯉꯔꯥꯡ ꯅꯉꯣꯟꯗ ꯐꯣꯟ ꯇꯧꯔꯤꯗꯣ? ꯁꯨꯛꯄꯥꯏ ꯄꯥꯏꯔꯛꯇꯕ꯫ ꯑꯗꯨꯒ ꯅꯣꯡꯉꯥꯜꯂꯝꯗꯥꯏꯒꯤ ꯍꯤꯗꯥꯛ ꯉꯥꯎꯔꯒ ꯍꯜꯂꯛꯄ꯫" "ꯑꯩꯈꯛ ꯅꯠꯇꯦꯃꯦ, ꯍꯤꯗꯥꯛꯇꯨꯁꯨ ꯌꯥꯝ ꯊꯛꯂꯛꯄ ꯅꯠꯇꯦꯕ꯫" "ꯑꯩꯅ ꯏꯄꯥꯝꯗ ꯑꯝꯇ ꯆꯠꯂꯨꯁꯤ, ꯏꯃꯥ ꯄꯥꯕꯨꯡ ꯎꯅꯤꯡꯉꯦ ꯍꯥꯏꯕꯗꯗꯤ ꯊꯕꯛ ꯊꯕꯛ ꯍꯥꯏꯗꯥꯏ꯫ ꯑꯗꯨꯒ ꯅꯃꯥꯟꯅꯕ ꯄꯨꯜꯂꯒ ꯑꯍꯤꯡ ꯅꯣꯡꯁꯣꯏ ꯆꯨꯞꯄ ꯑꯃ ꯄꯥꯔꯇꯤ ꯇꯧꯅꯕ ꯃꯇꯝꯅ ꯂꯩꯕ꯫" "ꯊꯕꯛꯀꯤꯅꯦꯃꯤ ꯅꯪꯕꯣ꯫" "ꯑꯩꯉꯣꯟꯗꯒꯤ ꯊꯕꯛꯅ ꯍꯦꯟꯅ ꯂꯨꯔꯗꯤ ꯀꯩꯒꯤ ꯑꯩ ꯂꯧꯔꯝꯃꯤꯅꯣ? ꯈꯣꯏꯗꯧ ꯁꯥꯎꯒꯠꯂꯛꯇꯅ ꯌꯨꯝꯗ ꯍꯟꯈꯤꯗꯣꯏꯅꯤ ꯉꯁꯤ꯫" ꯂꯣꯌꯥ ꯍꯟꯗꯛꯇꯤ ꯁꯤꯟꯊꯥꯒꯤ ꯃꯄꯥꯝꯕꯣꯝꯗ ꯄꯥꯏꯔꯒ ꯃꯉꯣꯟꯂꯣꯝꯗ ꯂꯩꯁꯤꯜꯍꯟꯗꯨꯅ, "ꯁꯥꯎꯈꯤꯅꯣꯕ, ꯇꯥꯃꯣꯆꯥ ꯋꯥ ꯍꯥꯏꯒꯦ ꯇꯥꯎ ꯃꯨꯟꯅ꯫" ꯁꯤꯟꯊꯥꯗꯨ ꯄꯩꯊꯣꯛꯇꯨꯅ ꯂꯩꯊꯣꯛꯅꯕ ꯇꯧꯏ꯫ ꯑꯗꯨꯕꯨ ꯂꯣꯌꯥꯅ ꯃꯥꯏꯊꯣꯡꯗꯨ ꯐꯥꯗꯨꯅ, "ꯑꯩꯒꯤ ꯑꯣꯏꯅ ꯏꯅꯥꯛꯇ ꯂꯦꯡꯗꯅ, ꯑꯩꯒꯤꯅꯦ ꯍꯥꯏꯅ ꯃꯤꯌꯥꯝ ꯈꯪꯅ ꯂꯩꯔꯕꯤ ꯅꯪꯕꯨ ꯀꯔꯤꯒꯤ ꯑꯩꯅ ꯃꯤꯔꯥꯏꯗꯣꯏꯅꯣ? ꯀꯩꯒꯤ ꯅꯨꯡꯁꯤꯔꯣꯏꯗꯣꯏꯅꯣ? ꯃꯇꯥꯡꯅ ꯃꯇꯝꯅ ꯃꯤꯀꯨꯞ ꯈꯔ ꯅꯪꯒꯤ ꯋꯥꯗꯨ ꯍꯤꯛꯇꯣꯛꯂꯁꯨ, ꯇꯥꯃꯣꯆꯥꯅ ꯀꯩꯗꯧꯅꯨꯡꯗ ꯑꯩꯒꯤ ꯊꯣꯏꯊꯣꯏꯕꯤꯒꯤ ꯍꯥꯏꯈꯤꯕ ꯋꯥꯍꯩꯕꯨ ꯀꯥꯎꯊꯣꯛꯇꯨꯅ ꯇꯧꯔꯣꯏ ꯈꯟꯈꯤꯕ ꯂꯩꯇꯦ꯫" "ꯀꯥꯎꯊꯣꯛꯇꯕꯩꯔꯣ ꯑꯩꯅ ꯍꯥꯏꯕ ꯑꯝꯇ ꯇꯥꯗ꯭ꯔꯤꯁꯦ?" ꯇꯥꯃꯣꯆꯥꯕꯨ ꯅꯪꯅ ꯍꯥꯏꯕ ꯋꯥꯗ ꯀꯔꯤ ꯇꯥꯗꯕ ꯌꯥꯎꯔꯒꯦꯅꯦ?" "ꯑꯩꯅ ꯌꯨꯝꯗ ꯆꯠꯁꯦ ꯍꯥꯏꯕꯁꯨ ꯅꯪꯗꯤ ꯁꯨꯛꯇꯥ ꯇꯥꯕꯤꯗꯦ꯫ ꯑꯩꯅ ꯌꯨ ꯊꯛꯀꯅꯨ, ꯊꯦꯡꯅ ꯍꯜꯂꯛꯀꯅꯨ ꯍꯥꯏꯕꯁꯨ ꯅꯪꯗꯤ ꯍꯣꯏ ꯍꯣꯏ ꯍꯥꯏꯔꯒ ꯊꯕꯛ ꯑꯣꯏꯅꯗꯤ ꯁꯨꯛꯇꯧ ꯇꯧꯕꯤꯗꯦ꯫" ꯅꯣꯌꯥ ꯁꯥꯎꯗꯦ꯫ ꯃꯥꯏꯊꯣꯡꯗ ꯅꯣꯛꯐꯦꯠ ꯇꯧꯗꯨꯅ ꯅꯨꯄꯤ ꯃꯥꯒꯤ ꯃꯀꯣꯛꯇ ꯅꯨꯡꯁꯤꯅ ꯅꯥꯟꯕꯤꯗꯨꯅ, "ꯇꯥꯃꯣꯆꯥꯒꯤ ꯊꯣꯏꯊꯣꯏꯕꯤ, ꯍꯥꯏꯕ ꯏꯟꯕꯤ ꯇꯥꯃꯣꯆꯥꯒꯤ ꯃꯔꯝ ꯃꯣꯛꯄꯤ, ꯇꯥꯃꯣꯆꯥꯒꯤ ꯅꯨꯡꯁꯤꯕꯤ, ꯇꯥꯃꯣꯆꯥꯅꯦ ꯃꯌꯥꯝ, ꯃꯌꯥꯝ ꯂꯥꯟꯖꯔꯦ ꯑꯩꯒꯤ ꯅꯨꯄꯤꯗ꯫ ꯍꯌꯦꯡꯗꯒꯤ ꯍꯤꯗꯥꯛꯁꯨ ꯊꯛꯂꯔꯣꯏ, ꯊꯦꯡꯅꯁꯨ ꯍꯜꯂꯛꯂꯔꯣꯏꯕ꯫" ꯁꯤꯟꯊꯥ ꯁꯨꯛꯂꯞ ꯅꯨꯄꯥꯗꯨꯗ ꯌꯦꯡꯂꯒ, "ꯀꯔꯤ? ꯍꯣꯔꯦꯟꯗꯩ ꯅꯠꯇꯕ, ꯍꯌꯦꯡꯗꯩꯕ? ꯅꯠꯇꯦ꯫ ꯇꯥꯃꯣꯆꯥ, ꯅꯪꯒꯤꯁꯦ ꯑꯩꯉꯣꯟꯗ ꯑꯋꯣꯏꯕꯒꯤ ꯈꯠꯅꯕ ꯍꯧꯔꯤꯔꯣ?" "ꯈꯠꯅꯕ ꯍꯧꯕ ꯅꯠꯇꯦ, ꯂꯛꯅꯕꯅꯤ꯫ ꯑꯁꯦꯡꯕꯅꯤ, ꯉꯁꯤꯅ ꯂꯥꯁ ꯑꯣꯏꯔꯒꯦ꯫ ꯉꯁꯤꯗꯤ ꯌꯥꯗꯦ ꯍꯥꯏꯒꯅꯨ꯫" ꯃꯤꯠ ꯆꯥꯟꯅꯔꯛꯄ ꯃꯤꯀꯨꯞꯇ ꯑꯋꯥꯕ ꯂꯣꯠꯁꯤꯟꯕ ꯃꯥꯏꯊꯣꯡꯗꯣ ꯎꯕ ꯐꯪꯈꯤ ꯁꯤꯟꯊꯥꯅ꯫ ꯏꯇꯞ ꯇꯞꯅ ꯀꯧꯔꯛꯏ, ꯌꯦꯠꯂꯝꯕ ꯃꯔꯩꯗꯨ ꯇꯣꯛꯇꯨꯅ꯫ "ꯇꯥꯃꯣꯆꯥ꯫" "ꯍꯥꯏꯌꯣ꯫" "ꯅꯪ ꯀꯩꯗꯧꯔꯒꯦ?" "ꯀꯩꯁꯨ ꯇꯧꯗꯦ꯫" "ꯍꯥꯏꯌꯣꯕ, ꯇꯥꯃꯣꯆꯥꯗ ꯀꯅꯥꯅ ꯀꯩ ꯍꯥꯏ? ꯅꯪ ꯀꯩ ꯅꯨꯡꯉꯥꯏꯇꯕ ꯂꯩꯒꯦ? ꯁꯦ, ꯑꯩꯉꯣꯟꯗ ꯁꯦꯡꯅ ꯍꯥꯏꯌꯣꯕ꯫" ꯃꯤꯠꯆꯥꯟꯅꯕ ꯉꯝꯂꯛꯇ꯭ꯔꯦ ꯅꯨꯄꯥꯗꯣ꯫ ꯅꯨꯄꯤꯗꯨꯅ ꯇꯛꯈꯠꯇꯨꯅ ꯍꯪꯂꯛꯂꯕꯗꯤ ꯃꯥ ꯄꯥꯎꯈꯨꯝ ꯄꯤꯗꯕꯁꯨ ꯉꯝꯂꯣꯏ꯫ ꯂꯣꯠꯂꯤꯕ ꯑꯋꯥꯕꯗꯨꯅ ꯎꯠꯊꯣꯔꯛꯄ ꯃꯤꯀꯨꯞꯇ ꯈꯥꯡꯖꯤꯜꯂꯝꯕ ꯄꯨꯝꯕ ꯐꯨꯗꯣꯔꯛꯇꯨꯅ ꯅꯨꯄꯥ ꯑꯣꯏꯕꯒꯤ ꯊꯧꯅꯥ ꯃꯥꯡꯈꯤꯅꯤ ꯈꯟꯖꯔꯕ ꯅꯨꯄꯥꯗꯨ ꯃꯃꯥꯏ ꯊꯨꯅ ꯂꯩꯊꯣꯛꯈꯤ꯫ ꯃꯇꯧꯗꯣ ꯈꯪꯂꯤꯕꯤ ꯅꯨꯄꯤ ꯃꯥꯁꯨ ꯅꯨꯄꯥ ꯃꯥꯒꯤ ꯃꯥꯡꯂꯣꯝꯗ ꯂꯥꯛꯇꯨꯅ ꯑꯃꯨꯛꯁꯨ ꯂꯦꯞꯁꯤꯟꯗꯨꯅ ꯍꯪꯂꯛꯏ, "ꯇꯥꯃꯣꯆꯥꯅ ꯌꯨꯝꯁꯤꯗ ꯑꯩꯅ ꯑꯍꯥꯟꯕ ꯑꯣꯏꯅ ꯂꯥꯛꯈꯤꯕ ꯅꯨꯃꯤꯠꯇꯨꯗ ꯀꯩ ꯋꯥꯍꯩ ꯍꯥꯏꯈꯤ? ꯋꯥꯍꯩꯗꯨ ꯃꯤꯀꯨꯞꯁꯤꯒꯤ ꯑꯣꯏꯔꯝꯂꯕꯗꯤ ꯀꯔꯤꯒꯤ ꯏꯐꯝꯗ ꯍꯥꯏꯕꯤꯔꯝꯕꯅꯣ?" ꯂꯣꯌꯥ ꯃꯃꯥꯏ ꯂꯨꯛꯊꯈꯤ, ꯑꯋꯥꯕ ꯁꯛꯐꯝ ꯂꯣꯏꯅꯗꯨꯅ꯫ "ꯍꯥꯏꯕꯗꯤ ꯍꯥꯏꯈ꯭ꯔꯦ꯫ ꯏꯆꯤꯜꯅ ꯃꯇꯝ ꯀꯨꯏꯅꯗꯒꯤ ꯁꯦꯝꯒꯠ ꯁꯥꯒꯠꯂꯛꯄ ꯃꯔꯨꯞꯀꯤ ꯅꯨꯡꯁꯤꯕ ꯃꯔꯤꯁꯦ ꯊꯗꯠꯂꯁꯤ꯫ ꯏꯆꯤꯜꯅ ꯊꯧꯅꯥ ꯐꯅ ꯍꯥꯏꯈ꯭ꯔꯕꯁꯨ, ꯃꯔꯨꯞꯀꯤ ꯃꯔꯤꯅ ꯅꯨꯡꯁꯤꯅ ꯁꯦꯝꯒꯠꯈꯤꯕ ꯃꯌꯥꯝꯁꯦ ꯈꯥꯏꯗꯣꯛꯇꯨꯅ ꯌꯦꯟꯅꯁꯤ ꯍꯥꯏꯅꯈ꯭ꯔꯕꯁꯨ, ꯊꯃꯣꯏꯅꯗꯤ ꯌꯥꯕ ꯉꯝꯗ꯭ꯔꯦ꯫" "ꯗꯥ ꯄꯥꯏꯈꯣꯝꯕꯒ ꯋꯥꯔꯤ ꯁꯥꯕꯤꯔꯕ꯭ꯔꯣ?" "ꯁꯥꯗꯦ꯫ ꯏꯕꯥꯏꯒ ꯍꯥꯏꯅꯕꯅꯦ, ꯂꯩꯔꯤꯕꯁꯤꯡꯁꯦ ꯌꯦꯟꯊꯣꯛꯅꯔꯁꯦꯅ꯫ ꯄꯥꯏꯈꯣꯝꯕ ꯌꯥꯎꯗꯅ ꯏꯕꯥꯅꯤꯅ ꯌꯦꯡꯁꯤꯟꯕꯁꯨ ꯅꯨꯡꯉꯥꯏꯇꯦ꯫ ꯃꯥꯕꯨ ꯅꯥꯏꯇꯣꯝ ꯏꯟꯊꯣꯛꯄꯒꯨꯝ, ꯑꯗꯨꯒ ꯑꯃꯨꯛꯁꯨ꯫" ꯁꯤꯟꯊꯥ ꯅꯨꯄꯥꯗꯨꯕꯨ ꯀꯣꯟꯗꯨꯅ, "ꯇꯥꯃꯣꯆꯥ, ꯋꯥꯔꯧꯕ ꯐꯔꯣ, ꯄꯦꯟꯗꯕꯁꯨ ꯂꯩꯔꯅꯨ꯫ ꯍꯧꯈ꯭ꯔꯕ ꯍꯥꯏꯕꯗꯨꯗꯤ ꯂꯣꯏꯈ꯭ꯔꯕꯅꯤ꯫ ꯑꯃꯨꯛ ꯍꯟꯖꯤꯟꯕ ꯌꯥꯔꯔꯣꯏ꯫ ꯁꯤꯔꯒ ꯂꯣꯏꯔꯕ ꯃꯄꯣꯛꯁꯤꯗ ꯃꯂꯣꯝ ꯊꯝꯅꯗꯨꯅ ꯂꯥꯞꯅꯔꯒ ꯁꯨꯝ ꯂꯩꯔꯒ ꯀꯩꯗꯧꯗꯣꯏꯅꯣ? ꯑꯗꯨꯒꯤ ꯃꯍꯨꯠ ꯅꯨꯡꯁꯤꯅꯅ ꯂꯩꯔꯁꯤ꯫ ꯑꯩꯁꯨ ꯁꯥꯎꯕ ꯐꯔꯦ, ꯄꯟꯊꯨꯡꯁꯨ ꯌꯧꯔꯦ꯫ ꯌꯥꯝꯕꯨꯡ ꯏꯅꯝꯁꯤꯁꯨ ꯑꯉꯥꯡ ꯌꯥꯎꯈ꯭ꯔꯦ꯫ ꯃꯄꯨꯡ ꯐꯥꯅ ꯂꯩꯔꯦ꯫ ꯃꯔꯛꯁꯤꯗ ꯗꯥ ꯄꯥꯏꯈꯣꯝꯕꯕꯨ ꯏꯟꯊꯣꯛꯇꯨꯅ ꯊꯝꯕꯁꯦ ꯅꯨꯡꯉꯥꯏꯇꯦ꯫ ꯅꯈꯣꯏ ꯑꯍꯨꯝꯒꯤ ꯅꯨꯡꯁꯤꯅꯕꯗꯣ ꯊꯧꯗꯣꯛ ꯑꯃꯅ ꯀꯥꯏꯅꯅꯕ ꯃꯆꯥꯛ ꯑꯣꯏꯒꯅꯨ꯫ ꯅꯪꯉꯣꯟꯗ ꯆꯩꯅꯥ ꯐꯥꯎꯈꯤꯕ, ꯅꯪꯅ ꯋꯥꯅ ꯂꯦꯟꯈꯤꯕ ꯃꯤꯀꯨꯞꯁꯤꯡꯗꯣ ꯑꯩ ꯀꯥꯎꯗ꯭ꯔꯤ, ꯉꯁꯤꯁꯨ ꯀꯥꯎꯊꯣꯛꯇ꯭ꯔꯤ꯫ ꯁꯦ, ꯁꯣꯏꯗꯕ ꯂꯥꯟꯗꯕ ꯉꯝꯗꯕ ꯃꯤꯑꯣꯏꯕꯕꯨ ꯀꯅꯥ ꯂꯩꯒꯦ? ꯍꯧꯈꯤꯕꯗ ꯅꯤꯡꯗꯣꯡ ꯄꯣꯝꯗꯅ ꯀꯩ ꯀꯥꯟꯅꯗꯣꯏꯅꯣ? ꯂꯣꯏꯈ꯭ꯔꯕꯗꯨꯒꯤ ꯇꯨꯡꯗ ꯂꯥꯛꯄ ꯄꯨꯟꯁꯤꯗ ꯋꯥꯅ ꯍꯤꯡꯅꯕ ꯃꯔꯝ ꯄꯤꯕ ꯍꯧꯅꯗꯦ꯫ ꯄꯦꯟꯊꯣꯛꯄ ꯉꯝꯕ ꯊꯃꯣꯏꯗꯨꯗ ꯀꯌꯥꯁꯨ ꯑꯄꯦꯟꯕ ꯄꯣꯛꯂꯨꯕꯅꯣ ꯅꯨꯄꯥꯗꯣ꯫ ꯁꯤꯟꯊꯥ ꯃꯄꯨꯔꯣꯏꯕꯒꯤ ꯈꯨꯗꯥꯡ ꯄꯥꯏꯗꯨꯅ ꯆꯥꯛꯈꯨꯝꯗ ꯄꯨꯊꯔꯛꯏ꯫ ꯊꯤꯗꯨꯅ ꯊꯝꯂꯤꯕ ꯆꯥꯛꯇꯨ ꯄꯨꯊꯣꯔꯛꯇꯨꯅ ꯕꯦꯁꯤꯟꯗ ꯃꯈꯨꯠ ꯍꯥꯝꯂꯒ ꯇꯣꯠꯇꯨꯅ ꯏꯟꯕꯤ꯫ ꯃꯥꯔꯁꯟꯁꯨ ꯍꯜꯂꯛꯂꯦ꯫ ꯂꯩꯁꯤꯍꯦꯟꯕꯤꯒꯤ ꯆꯥꯕ ꯌꯥꯕ ꯈꯔꯁꯨ ꯂꯩꯕꯤꯗꯨꯅ ꯄꯨꯔꯛꯏ꯫ ꯑꯉꯥꯡꯁꯨ ꯇꯨꯝꯂꯝꯂꯦ꯫ ꯂꯩꯁꯤꯍꯦꯟꯕꯤꯅ, "ꯀꯥꯏ ꯀꯥꯏ ꯌꯧꯔꯒꯦ ꯌꯥꯝꯕꯣꯡ?" "KFCꯗ ꯆꯪꯂꯨꯔꯦ꯫ ꯃꯣꯃꯣ ꯑꯩꯈꯣꯏꯅ ꯍꯦꯛ ꯍꯦꯛ ꯆꯥꯐꯝꯗꯨꯗꯁꯨ꯫ ꯑꯉꯥꯡꯁꯦ ꯏꯔꯣꯝꯗ ꯂꯨꯖꯕꯤꯌꯨ꯫" "ꯍꯣꯏ ꯌꯥꯝꯕꯣꯡ꯫" ꯂꯩꯁꯤꯍꯦꯟꯕꯤꯁꯨ ꯀꯨꯝꯊꯔꯛꯏ꯫ ꯍꯦꯟꯖꯥꯊꯣꯏꯕꯤꯅ, "ꯅꯦꯅꯦ, ꯑꯩꯈꯣꯏꯗꯤ ꯆꯤꯀꯟꯒ ꯃꯌꯥꯝ ꯆꯥꯔꯛꯏꯕꯣ, ꯍꯥꯎꯖꯥꯅꯤ꯫" "ꯑꯗꯨꯗꯤ ꯏꯔꯨ ꯃꯥꯏꯊꯖ ꯇꯧꯔꯨꯔꯁꯤ꯫ ꯂꯣꯏꯕꯒ ꯂꯥꯏꯔꯤꯛ ꯉꯥꯏꯍꯥꯛ ꯑꯃꯨꯛ ꯄꯥꯊꯣꯛꯅꯕ ꯊꯣꯏꯕꯤꯗꯤ ꯍꯥꯏꯕ ꯏꯟꯕꯅꯤ꯫" "ꯍꯣꯏ ꯅꯦꯅꯦ꯫" ꯂꯩꯁꯤꯍꯦꯟꯕꯤꯅ ꯄꯝꯗꯨꯅ ꯅꯨꯄꯤꯗꯨꯕꯨ ꯕꯥꯠꯔꯨꯝꯗ ꯄꯨꯁꯤꯟꯗꯨꯅ ꯏꯔꯨ ꯃꯥꯏꯊ ꯇꯧꯕꯤ꯫ ꯃꯥꯔꯁꯟꯁꯨ ꯗ꯭ꯔꯦꯁꯇꯣ ꯑꯃ ꯆꯦꯟꯖ ꯇꯧꯊꯣꯛꯇꯨꯅ ꯂꯦꯞꯇꯣꯞ ꯍꯥꯡꯗꯨꯅ ꯃꯔꯨ ꯑꯣꯏꯕ ꯆꯪꯒꯗꯕ ꯗꯣꯀꯨꯃꯦꯟꯠꯁꯤꯡꯗꯨ ꯍꯥꯏꯐꯦꯠ ꯑꯁꯣꯏ ꯁꯣꯏꯗ ꯌꯦꯡꯂꯤ꯫ ꯃꯥꯗꯤ ꯀꯥ ꯍꯦꯟꯅ ꯅꯨꯡꯉꯥꯏꯇꯕꯁꯨ ꯀꯩꯁꯨ ꯄꯣꯛꯄ ꯑꯣꯏꯔꯨꯗ꯭ꯔꯦ꯫ ꯄꯥꯏꯈꯣꯝꯕꯅ ꯍꯟꯖꯤꯟ ꯍꯟꯖꯤꯟ ꯇꯧꯔꯛꯈꯤꯕ ꯐꯣꯟꯗꯨ ꯃꯥ ꯈꯪꯂꯕꯁꯨ ꯄꯥꯏꯈꯠꯈꯤꯗꯕꯅꯤ꯫ ꯍꯧꯖꯤꯛ ꯈꯛꯇꯗ ꯐꯣꯟꯗꯨ ꯄꯨꯊꯣꯛꯇꯨꯅ ꯀꯣꯜ ꯇꯧꯏ꯫ ꯄꯥꯏꯈꯣꯝꯕꯗꯤ ꯑꯗꯨꯝ ꯔꯤꯡ ꯑꯃꯅꯤ ꯆꯠꯄꯒ ꯄꯥꯏꯔꯛꯏ꯫ "ꯍꯌꯦꯡ ꯆꯦ ꯆꯥꯡꯗꯣ ꯁꯨꯔꯒ ꯑꯩꯈꯣꯏꯅ ꯍꯥꯟꯅ ꯇꯣꯏꯅ ꯄꯨꯟꯕ ꯃꯐꯝꯗꯨꯗ ꯊꯦꯡꯅꯔꯁꯤ꯫ ꯌꯦꯟꯊꯣꯛꯅꯕꯒꯤ ꯋꯥꯐꯝꯗꯨ ꯅꯠꯇꯦ ꯑꯥꯔꯀꯦ꯫ ꯑꯩ ꯅꯪꯒ ꯇꯣꯉꯥꯟꯕ ꯋꯥꯔꯤ ꯈꯔ ꯁꯥꯕ ꯄꯥꯝꯃꯤ꯫" "ꯀꯔꯤ ꯀꯔꯝꯕ ꯋꯥꯔꯤꯕꯨ ꯂꯩꯒꯦ ꯁꯥꯅꯕ? ꯆꯦ ꯆꯥꯡ ꯁꯨꯔꯒ ꯑꯔꯣꯏꯕ ꯑꯣꯏꯅ ꯁꯥꯕꯗꯨ ꯅꯠꯇꯕ꯫" "ꯇꯁꯦꯡꯅ ꯂꯦꯞꯂꯤꯕ ꯐꯤꯔꯦꯞꯇꯨꯗꯒꯤ ꯅꯪ ꯍꯣꯡꯂꯔꯣꯏ ꯍꯥꯏꯅ ꯈꯜꯂꯕ꯭ꯔꯥ?" ꯑꯩꯒꯤ ꯅꯨꯄꯤꯕꯨ ꯍꯥꯠꯅꯕ ꯍꯣꯠꯅꯔꯝꯕ ꯀꯅꯥ ꯑꯃꯗ ꯑꯩꯅ ꯏꯔꯥꯏ ꯂꯥꯏꯅ ꯊꯥꯖꯕ ꯉꯝꯗꯧꯔꯤꯕꯁꯦ ꯀꯔꯝꯕ ꯃꯥꯏꯀꯩꯗꯅꯣ? ꯑꯗꯨꯁꯨ ꯃꯤꯇꯣꯞꯅ ꯑꯣꯏꯔꯝꯂꯕꯗꯤ ꯋꯥꯈꯜꯁꯤ ꯏꯌꯥꯡ ꯌꯥꯡꯊꯣꯛꯅ, ꯏꯆꯝ ꯆꯝꯊꯣꯛꯅ ꯈꯟꯗꯣꯛꯄ ꯉꯝꯈꯤꯕꯁꯨ ꯌꯥꯏ꯫ ꯑꯗꯨꯁꯨ ꯅꯠꯇꯕ, ꯑꯩꯅ ꯈ꯭ꯋꯥꯏꯗꯒꯤ ꯊꯥꯖꯕ꯫" ꯃꯥꯔꯁꯟ ꯉꯥꯏꯍꯥꯛꯇꯤ ꯃꯈꯥ ꯇꯥꯕ ꯉꯝꯗꯕꯅ ꯁꯣꯔ ꯍꯣꯟꯗꯣꯛ ꯇꯨꯃꯤꯟ ꯂꯩꯈꯤ꯫ ꯃꯇꯧꯗꯨ ꯈꯪꯂꯕ ꯄꯥꯏꯈꯣꯝꯕꯁꯨ ꯃꯈꯥ ꯇꯥꯔꯛꯏ꯫ "ꯆꯨꯝꯃꯤ, ꯊꯧꯔꯥꯡꯗꯨꯒꯤꯗꯃꯛꯇꯤ ꯑꯩꯕꯨ ꯉꯥꯛꯄꯤꯐꯝ ꯊꯣꯛꯇꯕꯅꯤ꯫ ꯇꯁꯦꯡꯅ ꯑꯩꯕꯨ ꯑꯃꯨꯛ ꯍꯟꯗꯨꯅ ꯊꯥꯖꯕꯗꯁꯨ ꯅꯪ ꯑꯀꯤꯕ ꯄꯣꯛꯂꯝꯒꯅꯤ, ꯑꯩ ꯈꯪꯏ꯫ ꯑꯩꯃꯨꯛ ꯃꯇꯤꯛ ꯆꯥꯗꯕ ꯃꯤꯁꯛꯁꯦ ꯊꯥꯡꯉꯩ ꯁꯦꯡꯅ ꯃꯥꯂꯦꯝꯁꯤꯗ ꯀꯣꯏꯅ ꯆꯠꯇꯨꯅ ꯊꯤꯔꯨꯔꯕꯁꯨ ꯂꯩꯔꯝꯂꯣꯏ꯫ ꯑꯗꯨꯕꯨ ꯑꯃꯨꯛꯈꯛꯇꯪꯗꯤ ꯅꯪ ꯅꯔꯥꯜ ꯂꯩꯇꯦ ꯄꯥꯏꯈꯣꯝꯕ꯫ ꯊꯧꯗꯣꯛꯇꯨꯒꯤ ꯍꯧꯔꯛꯐꯝ ꯑꯃꯗꯤ ꯂꯣꯏꯁꯤꯟꯐꯝ ꯑꯩ ꯈꯨꯗꯤꯡꯃꯛ ꯈꯪꯕ ꯉꯝꯃꯦ꯫ ꯀꯦꯔꯣꯂꯤꯟꯒꯤ ꯊꯧꯔꯥꯡ ꯑꯇꯩ ꯑꯇꯩ ꯈꯨꯗꯤꯡꯃꯛ ꯄ꯭ꯔꯨꯐꯀ ꯂꯣꯏꯅꯅ ꯈꯪꯕ ꯉꯝꯈ꯭ꯔꯦ꯫ ꯑꯗꯨꯕꯨ ꯑꯩ ꯊꯥꯖꯕ ꯍꯥꯏꯕ ꯋꯥꯍꯩꯁꯤꯗꯤ ꯇꯁꯦꯡꯅ ꯑꯀꯤꯕ ꯄꯣꯛꯏ꯫ ꯃꯇꯝ ꯑꯃꯗ ꯑꯩꯅ ꯈꯟꯈꯤꯕꯅꯤ, ꯂꯣꯌꯥ ꯅꯈꯣꯏ ꯑꯅꯤꯗꯤ ꯑꯩꯒꯤ ꯈ꯭ꯋꯥꯏꯗꯒꯤ ꯊꯥꯖꯕ ꯃꯔꯨꯞꯅꯤ꯫ ꯃꯤꯅ ꯃꯥꯡꯅꯕ ꯁꯤꯜꯂꯛꯂꯕ ꯐꯥꯎꯕꯗ ꯅꯈꯣꯏ ꯑꯅꯤꯅ ꯑꯩꯕꯨ ꯉꯥꯛꯄꯤꯔꯛꯀꯅꯤ꯫ ꯑꯥꯔ.ꯀꯦ., ꯑꯁꯣꯏꯕ ꯑꯃꯅ ꯇꯧꯈꯤꯕ ꯄꯨꯝꯕ ꯑꯔꯦꯝꯕꯅꯤ ꯅꯤꯡꯂꯕ꯭ꯔꯥ? ꯑꯩ ꯑꯗꯨꯗꯤ ꯍꯥꯏꯗꯦ꯫ ꯍꯥꯟꯅꯒꯤ ꯃꯇꯧꯗꯨ ꯑꯣꯏꯔꯝꯂꯕ, ꯅꯪꯅ ꯑꯩꯕꯨ ꯍꯥꯠꯅꯕ ꯁꯤꯜꯂꯝꯕ ꯐꯥꯎꯕ ꯑꯩ ꯇꯨꯃꯤꯟ ꯅꯣꯛꯇꯨꯅ ꯈꯥꯡꯗꯨꯅ ꯂꯩꯊꯣꯛꯂꯝꯕꯁꯨ ꯌꯥꯕꯅꯤ꯫ ꯅꯪꯕꯨꯁꯨ ꯑꯗꯨꯃꯛ ꯊꯥꯖꯗꯨꯅ ꯂꯩꯔꯝꯕꯁꯨ ꯉꯝꯂꯝꯒꯅꯤ꯫ ꯑꯗꯨꯕꯨ ꯍꯧꯖꯤꯛꯇꯤ ꯑꯩ ꯍꯥꯟꯅ ꯑꯣꯏꯗ꯭ꯔꯦ꯫ ꯂꯩꯁꯤꯍꯦꯟꯕꯤꯅ ꯑꯩꯒꯤ ꯄꯨꯟꯁꯤꯗ ꯂꯥꯛꯈꯤꯕ ꯃꯤꯀꯨꯞꯇꯒꯤ ꯑꯁꯦꯡꯕ ꯄꯨꯟꯁꯤꯒꯤ ꯃꯁꯛ, ꯑꯩꯒꯤ ꯑꯣꯏꯕ, ꯅꯛꯅ ꯂꯩꯕ, ꯂꯦꯡꯂꯔꯣꯏꯗꯕ ꯃꯤꯑꯣꯏꯁꯨ ꯑꯩ ꯈꯪꯕ ꯉꯝꯂꯛꯈꯤ꯫ ꯅꯪꯅ ꯂꯥꯏꯖꯕꯨ ꯅꯨꯡꯁꯤꯕꯗꯒꯤ ꯑꯩꯅ ꯂꯩꯁꯤꯍꯦꯟꯕꯤꯕꯨ ꯅꯨꯡꯁꯤꯕꯗꯒꯤ ꯇꯥꯒꯗꯕ ꯅꯠꯇꯦ꯫ ꯃꯔꯨꯞꯀꯤ ꯃꯔꯤꯗꯤ ꯅꯈꯨꯠꯇꯨꯅ ꯃꯩꯔꯤ ꯑꯣꯏꯅ ꯆꯨꯗꯨꯅ ꯊꯗꯠꯆꯈꯤꯕꯅꯤ꯫ ꯅꯁꯥꯅ ꯀꯔꯤ ꯑꯣꯏꯔꯛꯀꯅꯤ ꯈꯪꯅ ꯇꯧꯈꯤꯕ ꯊꯕꯛ, ꯃꯗꯨꯒꯤ ꯐꯣꯜ ꯂꯥꯛꯄꯗ ꯊꯣꯏꯅ ꯅꯤꯡꯉꯝꯗꯕ ꯄꯣꯛꯂꯨꯅꯨ꯫ ꯋꯥꯍꯩꯁꯤꯈꯛ ꯍꯥꯏꯗꯨꯅ ꯊꯨꯅ ꯐꯣꯟꯗꯨ ꯀꯛꯊꯠꯂꯤ꯫ ꯃꯥꯔꯁꯟꯁꯨ ꯃꯥꯔꯁꯟꯅꯤ꯫ ꯐꯔꯤꯈꯩ ꯍꯣꯏ ꯍꯣꯏ ꯆꯠꯄ ꯃꯤꯗꯥꯅꯤ꯫ ꯃꯥ ꯑꯇꯩꯗꯤ ꯊꯣꯏꯅ ꯈꯟꯖꯤꯟꯗꯦ꯫ ꯂꯩꯁꯤꯍꯦꯟꯕꯤꯒꯤ ꯃꯥꯡꯅꯕ ꯁꯤꯟꯒꯦ ꯍꯣꯠꯅꯔꯝꯕ ꯑꯗꯨꯒꯤꯗꯤ ꯁꯤꯡꯗꯨꯅ ꯂꯩꯈ꯭ꯔꯕꯅꯤ꯫ ꯊꯃꯣꯏꯗ ꯅꯨꯡꯁꯤꯕ ꯃꯔꯨꯞ ꯑꯣꯏꯕꯒꯤ ꯂꯃꯟ ꯈꯨꯝꯗ ꯂꯩꯕꯅꯤ꯫ ꯃꯁꯤꯅ ꯑꯃꯨꯛ ꯄꯨꯟꯗꯨꯅ ꯍꯥꯟꯅꯒꯨꯝ ꯂꯣꯏꯅꯒꯦ ꯍꯥꯏꯕꯗꯤ ꯈꯟꯗ꯭ꯔꯦ꯫ ꯂꯩꯁꯤꯍꯦꯟꯕꯤꯁꯨ ꯍꯦꯟꯖꯥꯊꯣꯏꯕꯤ ꯂꯨꯖꯕ ꯂꯣꯏꯗꯨꯅ ꯄꯨꯊꯣꯔꯛꯏ꯫ ꯃꯥꯔꯁꯟ ꯀꯩꯁꯨ ꯑꯍꯦꯟꯕ ꯑꯍꯣꯡꯕ ꯃꯇꯧ ꯎꯠꯇꯦ꯫ ꯂꯩꯁꯤꯍꯦꯟꯕꯤꯅ ꯃꯐꯤ ꯃꯔꯣꯜ ꯍꯣꯡꯕꯤꯔꯤꯉꯩ ꯃꯆꯥ ꯍꯧꯗꯨꯅ ꯅꯤꯡꯉꯥꯏ ꯇꯧꯔꯛꯄꯗꯨ ꯃꯥꯅ ꯄꯝꯈꯠꯇꯨꯅ ꯊꯦꯝꯕꯤ꯫ ꯂꯩꯃꯁꯨ ꯃꯁꯨ ꯂꯧꯔꯨꯅꯕ ꯀꯥꯔꯛꯄꯅꯤ꯫ ꯃꯇꯥ ꯆꯥꯔꯨꯗꯨꯅ ꯃꯥꯅ ꯑꯣꯏꯅ ꯂꯧꯕꯤꯈ꯭ꯔꯦ꯫ ꯍꯦꯟꯖꯥꯊꯣꯏꯕꯤꯁꯨ ꯃꯐꯤ ꯃꯔꯣꯜ ꯍꯣꯡꯍꯟꯕꯤꯗꯨꯅ ꯄꯨꯟꯅ ꯄꯨꯊꯕꯤꯈ꯭ꯔꯦ꯫ ꯃꯥꯔꯁꯟꯁꯨ ꯅꯨꯡꯉꯥꯏꯇ꯭ꯔꯤꯕ ꯃꯁꯥꯒꯤ ꯋꯥꯈꯜꯗꯣ ꯑꯃꯔꯣꯝꯗ ꯆꯠꯆꯅꯕ ꯅꯨꯄꯤꯗꯨꯗ ꯐꯥꯒꯤ ꯇꯧꯗꯨꯅ ꯂꯛꯅꯔꯛꯏ꯫ "ꯑꯕꯦꯝꯃ, ꯁꯤꯗ ꯂꯥꯎꯅꯦ꯫ ꯌꯥꯝꯕꯨꯡ ꯅꯉꯣꯟꯗ ꯄꯥꯎ ꯑꯃ ꯇꯝꯕꯤꯒꯦꯕ꯫" ꯂꯩꯁꯤꯍꯦꯟꯕꯤꯁꯨ ꯆꯪꯁꯤꯟꯗꯨꯅ ꯐꯝꯃꯤ꯫ "ꯀꯩ ꯄꯥꯎꯅꯣ?" "ꯑꯩꯈꯣꯏ ꯊꯕꯛ ꯃꯐꯝꯗ ꯅꯨꯄꯤ ꯑꯅꯤ ꯌꯥꯎꯔꯤ, ꯑꯩꯉꯣꯟꯗ ꯌꯥꯝ ꯉꯥꯎꯖꯕ꯫" "ꯅꯆꯥ ꯂꯩꯔꯕ ꯍꯅꯨꯔꯕ ꯅꯪꯅ ꯅꯨꯄꯤꯅ ꯏꯔꯥꯡ ꯇꯧꯔꯛꯑꯦꯅ ꯑꯩꯉꯣꯟꯗ ꯍꯔꯥꯎ ꯍꯔꯥꯎ ꯄꯥꯎ ꯇꯝꯂꯛꯏꯕ? ꯌꯥꯝ ꯅꯨꯡꯁꯤꯌꯦ ꯑꯩ ꯅꯨꯄꯥꯁꯦ꯫ ꯀꯃꯥꯏ ꯇꯧꯅꯤ?" "ꯉꯥꯏꯈꯣꯕ, ꯑꯩꯒꯤ ꯋꯥꯔꯤꯁꯦ ꯂꯣꯏꯗ꯭ꯔꯤꯅꯦ꯫" "ꯌꯥꯔꯦ, ꯇꯥꯅꯤꯡꯗ꯭ꯔꯦ꯫ ꯀꯅꯥꯗꯅꯣ ꯂꯤꯔꯨꯔꯣ꯫" "ꯉꯥꯏꯈꯣꯗ ꯅꯪꯕꯣ꯫ ꯃꯣꯏ ꯑꯅꯤ ꯎꯕꯗ ꯑꯣꯐꯤꯁꯇ ꯊꯕꯛ ꯁꯨꯕꯗ ꯕꯣꯔꯤꯡ ꯆꯨꯗꯦ, ꯋꯥꯕꯒ ꯈꯪꯐ ꯐꯖꯥꯠꯅꯤ꯫" "ꯃꯈꯥꯗꯤ?" "ꯃꯁꯛ ꯌꯥꯝ ꯐꯖꯩ꯫" "ꯑꯣ꯫" "ꯃꯣꯏꯅ ꯐꯅ ꯌꯥꯝ ꯐꯖꯔꯁꯨ ꯑꯩ ꯅꯨꯄꯤꯗꯩꯗꯤ ꯍꯦꯟꯄꯣꯟꯇꯦꯗ꯫" ꯅꯨꯄꯤꯗꯣ ꯀꯩꯁꯨ ꯍꯥꯏꯗꯦ꯫ ꯃꯥꯔꯁꯟ ꯃꯇꯧꯗꯨꯗ ꯅꯨꯡꯁꯤꯒꯨꯝ ꯅꯣꯛꯃꯤ ꯅꯣꯛꯃꯤ꯫ "ꯅꯪꯕꯨ ꯊꯥꯖꯕ꯭ꯔꯅꯦ?" ꯅꯨꯄꯤꯗꯣ ꯈꯨꯝꯗꯦ꯫ ꯃꯥꯔꯁꯟꯁꯨ ꯍꯧꯒꯠꯇꯨꯅ, "ꯑꯩ ꯅꯨꯄꯤꯅꯁꯨ ꯏꯆꯥ ꯂꯩꯕꯗꯩ ꯃꯤꯔꯥꯏꯕꯤꯔꯦ꯫ ꯑꯗꯨꯅ ꯀꯥꯟꯗꯦ꯫ ꯑꯩꯁꯨ ꯑꯣꯐꯤꯁꯇ ꯏꯔꯥꯡ ꯆꯥꯟꯅꯔꯨꯒꯦ꯫" "ꯆꯥꯅꯧ ꯆꯣꯅꯥ꯫ ꯅꯪꯕꯨ ꯅꯋꯥꯁꯦ ꯈꯝꯕꯟꯕꯒ ꯐꯥꯎꯗ꯭ꯔꯕꯣ ꯃꯤ? ꯍꯧꯖꯤꯛꯇꯤ ꯏꯆꯥ ꯂꯩꯔꯦ, ꯌꯥꯝꯕꯨꯡꯒ ꯀꯥꯏꯅꯔꯁꯨ ꯌꯥꯔꯦ꯫" "ꯌꯥ, ꯌꯥ, ꯑꯁꯨꯃꯥꯏꯒꯤ ꯍꯦꯛꯇ ꯍꯥꯏꯅꯦꯍꯦ ꯃꯁꯦ꯫" ꯅꯨꯄꯤꯗꯣ ꯃꯋꯥ ꯂꯧꯕꯤꯗꯦ ꯍꯥꯏꯒꯨꯝ ꯂꯩ꯫ ꯃꯥꯔꯁꯟꯁꯨ ꯑꯃꯨꯛ ꯅꯨꯄꯤꯗꯨꯒꯤ ꯃꯥꯡ ꯑꯣꯏꯔ ꯐꯝꯊꯔꯛꯇꯨꯅ ꯃꯈꯨꯠ ꯈꯨꯠꯁꯥꯗꯣ ꯄꯥꯏꯁꯤꯟꯅ, "ꯑꯕꯦꯝꯃ꯫" "ꯀꯩꯅꯣ? ꯑꯁꯨꯛ ꯅꯨꯡꯁꯤꯕꯤ ꯅꯪ ꯑꯃ ꯂꯩꯅ ꯂꯩꯅ, ꯏꯆꯥ ꯁꯅꯥ ꯂꯩꯅ, ꯑꯩꯕꯨ ꯑꯇꯣꯞꯄ ꯅꯨꯄꯤꯗ ꯃꯤꯠꯁꯦ ꯂꯩꯀꯥꯏ ꯀꯣꯏꯔꯝꯗꯧꯕ ꯃꯥꯟꯕ꯭ꯔꯅꯦ?" "ꯌꯥꯝꯕꯨꯡꯒꯤ ꯑꯄꯥꯝꯕꯅꯤ꯫" "ꯇꯁꯦꯡꯅ ꯅꯪꯕꯨ ꯉꯝꯒꯗ꯭ꯔꯅꯦ?" "ꯑꯩꯕꯨ ꯂꯥꯏꯔꯤ, ꯌꯥꯝꯕꯨꯡꯕꯨ ꯏꯃꯥ ꯏꯆꯥ ꯌꯥꯎꯗꯅ ꯍꯤꯡꯕ ꯉꯝꯗꯧꯔꯤꯕ꯭ꯔꯣ? ꯌꯥꯝꯕꯨꯡꯅ ꯄꯪꯍꯥꯏ ꯍꯥꯏꯖꯤꯜꯂꯒ ꯑꯩꯅ ꯊꯥꯖꯕꯤꯒꯗ꯭ꯔꯣ?" "ꯅꯪꯅ ꯑꯁꯨꯛ ꯌꯥꯝ ꯑꯩꯕꯨ ꯉꯥꯎꯍꯜꯂꯤꯁꯤ ꯀꯩꯒꯤꯅꯣ?" "ꯑꯩꯕꯨ ꯀꯔꯤ ꯉꯥꯎꯍꯟꯈ꯭ꯔꯒꯦ?" "ꯃꯔꯩꯁꯤꯅ ꯅꯨꯡꯁꯤꯕꯁꯨ ꯍꯦꯟꯒꯠꯍꯜꯂꯤ꯫" "ꯑꯩꯗꯤ ꯌꯥꯝꯕꯨꯡ ꯅꯨꯡꯁꯤꯗꯦ꯫" "ꯑꯩ ꯅꯨꯡꯁꯤꯗꯅ ꯅꯪ ꯀꯅꯥ ꯅꯨꯡꯁꯤꯗꯣꯏꯅꯣ?" "ꯅꯪꯅ ꯅꯨꯄꯤ ꯑꯇꯣꯞꯄꯗ ꯏꯔꯥꯡ ꯇꯧꯕꯩꯔꯣ ꯑꯩꯅ ꯌꯥꯝꯕꯨꯡ ꯅꯨꯡꯁꯤꯕꯤꯗꯣꯏꯁꯦ?" "ꯊꯕꯛ ꯃꯐꯝꯗ ꯂꯩꯃꯤꯟꯅꯔꯤꯕꯁꯤꯡꯗꯣ ꯏꯆꯜꯒꯨꯝ ꯏꯅꯥꯎꯅꯨꯄꯥꯒꯨꯝ ꯂꯣꯏꯅ ꯈꯜꯂꯤ꯫ ꯃꯣꯏꯅꯁꯨ ꯑꯩꯕꯨ ꯃꯕꯨꯡꯒꯨꯝ ꯈꯜꯂꯝꯒꯅꯤ꯫ ꯑꯗꯨꯒ ꯀꯔꯤꯒꯨꯝꯕ ꯈꯜꯂꯝꯗ꯭ꯔꯕꯁꯨ ꯊꯣꯏꯗꯣꯛꯇꯦ꯫ ꯃꯔꯝꯗꯤ ꯑꯩꯒꯤꯗꯤ ꯁꯅꯥ ꯂꯩꯖꯔꯦ꯫ ꯅꯣꯡꯃꯇ ꯑꯩ ꯃꯤꯠ ꯂꯩꯀꯥꯏ ꯀꯣꯏꯔꯨꯗꯦ꯫" ꯅꯣꯏ ꯂꯟꯆꯦꯟꯕꯤꯒ ꯂꯣꯟꯅ ꯀꯦꯛ ꯏꯟꯅꯕꯗꯨꯁꯨ ꯑꯩꯗꯤ ꯃꯤꯠ ꯇꯥꯡꯕꯅꯤꯅ ꯎꯗꯦ꯫" "ꯑꯗꯨꯗꯤ ꯍꯥꯟꯅꯒꯤ ꯋꯥꯅꯤ꯫ ꯍꯧꯖꯤꯛꯇꯤ ꯑꯩ ꯂꯝ ꯍꯦꯟꯖꯗ꯭ꯔꯦ꯫" ꯅꯨꯡꯁꯤꯔꯣꯏꯁꯨ ꯉꯝꯗꯕ, ꯄꯥꯝꯖꯗꯦ ꯏꯟꯊꯣꯛꯈꯤꯕꯁꯨ ꯉꯝꯗꯕ ꯅꯨꯄꯥ ꯃꯥꯒꯤ ꯃꯇꯧꯅꯤ꯫ ꯃꯊꯪꯒꯤ ꯅꯨꯃꯤꯠꯇꯨꯅꯤ꯫ ꯍꯥꯏꯅꯈꯤꯕꯒꯤ ꯃꯇꯨꯡ ꯏꯟꯅ ꯃꯈꯣꯏ ꯑꯍꯨꯝꯅ ꯍꯦꯛ ꯍꯦꯛ ꯇꯣꯏꯅ ꯄꯨꯟꯈꯤꯕ ꯑꯆꯤꯛꯄ ꯃꯐꯝꯗꯨꯗ ꯂꯥꯛꯏ꯫ ꯃꯥꯒꯤ ꯃꯥꯒꯤ ꯂꯣꯏꯅꯕꯤꯁꯤꯡ ꯄꯨꯗꯨꯅ ꯃꯥꯔꯁꯟꯗꯤ ꯃꯆꯥꯅꯨꯄꯤꯁꯨ ꯄꯨꯔꯛꯏ꯫ ꯊꯥꯗꯣꯛꯇꯦ ꯅꯨꯄꯤ ꯃꯥꯒꯤ ꯈꯨꯠꯁꯥꯁꯨ꯫ ꯃꯥꯔꯁꯟ ꯃꯥꯅ ꯊꯥꯗꯣꯛꯄ ꯃꯤꯀꯨꯞꯇ ꯃꯥꯡꯈꯤꯅꯤ ꯍꯥꯏꯅꯕꯨ ꯈꯜꯂꯤꯕ꯭ꯔꯥ? ꯂꯣꯌꯥꯗꯤ ꯁꯥꯎꯕ ꯐꯔꯦ꯫ ꯁꯤꯟꯊꯥꯁꯨ ꯊꯣꯏꯅ ꯁꯥꯎꯗ꯭ꯔꯦ, ꯉꯥꯛꯄꯤꯔꯦ ꯊꯃꯣꯏꯗꯨꯅ ꯑꯅꯤꯗꯨꯕꯨ꯫ ꯑꯗꯨꯕꯨ ꯃꯥꯔꯁꯟꯗꯤ ꯀꯔꯝ ꯇꯧꯕ? ꯐꯥꯏꯜꯁ ꯑꯣꯏꯅ ꯁꯦꯝꯗꯨꯅ ꯄꯨꯔꯛꯄꯗꯣ ꯇꯦꯕꯜꯗꯨꯗ ꯊꯝꯂꯒ, "ꯍꯧꯖꯤꯛꯇꯤ ꯑꯩꯈꯣꯏꯁꯨ ꯏꯁꯥ ꯏꯁꯥꯒꯤ ꯐꯦꯃꯤꯂꯤ ꯑꯃꯃꯝ ꯂꯩꯅꯔꯕꯅꯤꯅ, ꯂꯩꯔꯤꯕ, ꯁꯦꯝꯒꯠ ꯁꯥꯒꯠꯈ꯭ꯔꯤꯕ ꯃꯌꯥꯝꯁꯦ ꯑꯍꯨꯝ ꯊꯣꯛꯅ ꯌꯦꯟꯅꯔꯁꯤ꯫" ꯄꯥꯏꯈꯣꯝꯕꯗꯤ ꯋꯥ ꯉꯥꯡꯗꯦ, ꯂꯣꯌꯥꯅ ꯑꯣꯏꯅ, "ꯏꯕꯥꯏ, ꯅꯣꯏꯁꯦꯟ ꯋꯥ ꯑꯃꯇ꯫ ꯃꯔꯨꯞꯀꯤ ꯃꯔꯤꯗ ꯁꯦꯝꯒꯠꯈꯤꯕꯁꯤꯡꯁꯦ ꯆꯥꯎꯈꯠꯅꯕ ꯑꯩꯈꯣꯏ ꯑꯍꯨꯝ ꯄꯨꯟꯅ ꯍꯣꯠꯅꯃꯤꯟꯅꯔꯁꯤ꯫ ꯂꯣꯌꯥ, ꯅꯈꯣꯏ ꯑꯅꯤꯒꯤ ꯑꯣꯏꯅꯗꯤ ꯈꯪꯗ꯭ꯔꯦ꯫ ꯑꯩꯒꯤ ꯑꯣꯏꯅꯗꯤ ꯑꯉꯥꯡꯁꯨ ꯂꯩꯔꯕꯅꯤꯅ ꯏꯁꯥꯒꯤ ꯑꯣꯏꯅ ꯇꯣꯉꯥꯟꯅ ꯇꯧꯕ ꯄꯥꯝꯂꯦ꯫ ꯊꯣꯏꯅꯁꯨ ꯑꯩ ꯃꯥꯏ ꯑꯣꯟꯁꯤꯜꯂꯛꯄ ꯍꯥꯟꯅꯒꯨꯝ ꯉꯝꯅꯤ ꯊꯥꯖꯗ꯭ꯔꯦ꯫ ꯑꯗꯨꯅ ꯅꯣꯏꯁꯨ ꯅꯨꯡꯉꯥꯏꯇꯕ ꯂꯥꯛꯄ ꯌꯥꯏ꯫" ꯁꯤꯟꯊꯥꯅ, "ꯌꯥꯝꯕꯣ, ꯑꯩ ꯌꯥꯝꯕꯨꯡ ꯍꯣꯏꯒꯤ ꯋꯥꯔꯤꯗ ꯌꯦꯠꯁꯤꯟꯗꯨꯅ ꯌꯥꯎꯁꯤꯟꯕꯗꯤ ꯅꯠꯇꯦ꯫ ꯑꯗꯣ ꯊꯥꯏꯅꯗꯒꯤ ꯅꯨꯡꯁꯤꯅ ꯋꯥꯅ ꯁꯦꯝꯒꯠ ꯁꯥꯒꯠꯃꯤꯟꯅꯕꯁꯤꯡꯁꯤꯗꯤ ꯑꯔꯦꯝꯕꯗ ꯃꯔꯝ ꯑꯃꯅ ꯂꯥꯏꯅ ꯃꯥꯡꯍꯟꯈꯤꯕ ꯄꯥꯝꯃꯨꯏ꯫ ꯌꯦꯛꯅꯕꯅꯁꯨ ꯈꯨꯕꯥꯛ ꯈꯨꯗꯨꯅ ꯅꯣꯛꯅꯈꯤꯅꯤ꯫" ꯃꯥꯔꯁꯟ ꯈꯨꯝꯗꯦ꯫ ꯄꯥꯏꯈꯣꯝꯕ ꯃꯥꯔꯁꯟꯒꯤ ꯑꯉꯥꯡꯗꯨꯗ ꯅꯨꯡꯁꯤꯅ ꯃꯃꯤꯠ ꯀꯨꯞꯇꯅ ꯌꯦꯡꯂꯛꯏ꯫ ꯅꯨꯡꯁꯤ ꯏꯄꯤꯛ ꯄꯤꯛꯂꯗꯅ ꯏꯉꯧ ꯉꯧꯕ ꯀꯨꯆꯨꯗꯨꯒ ꯃꯁꯥꯗꯨ ꯕꯨꯞ ꯕꯨꯞ ꯍꯦꯛ ꯂꯥꯎꯔꯗꯅ ꯌꯦꯡꯕꯗ ꯄꯨꯛꯅꯤꯡ ꯆꯤꯡꯁꯤꯜꯂꯤ꯫ ꯁꯣꯏꯔꯨꯕ ꯃꯔꯥꯟꯗꯨꯅ ꯏꯌꯥꯡ ꯌꯥꯡꯅ ꯑꯉꯥꯡꯗꯨꯕꯨ ꯀꯧꯕꯁꯨ ꯉꯝꯂꯨꯗꯦ꯫ ꯄꯥꯏꯈꯣꯝꯕ ꯋꯥꯍꯩ ꯑꯃ ꯍꯥꯏꯗꯨꯅ ꯑꯄꯥꯝ ꯄꯥꯝꯗꯁꯨ ꯌꯦꯜꯂꯛꯇꯦ꯫ ꯂꯣꯌꯥꯅ, "ꯄꯥꯏꯈꯣꯝꯕ, ꯇꯁꯦꯡꯅ ꯅꯪꯒꯤ ꯑꯣꯏꯕ ꯃꯣꯠꯁꯨ ꯈꯪꯕ ꯄꯥꯝꯃꯤ꯫ ꯅꯈꯣꯏ ꯑꯅꯤꯅ ꯂꯦꯞꯅꯕ ꯐꯤꯔꯦꯞꯇꯨꯒꯤ ꯃꯇꯨꯡ ꯏꯟꯅ ꯑꯩꯅꯁꯨ ꯗꯤꯁꯤꯖꯟ ꯂꯧꯒꯗꯧꯔꯤꯕꯅꯤ꯫" ꯇꯠꯍꯟꯅꯤꯡꯗꯦ ꯍꯥꯏꯗꯨꯅ ꯐꯥꯖꯤꯟ ꯄꯨꯟꯁꯤꯟ ꯊꯝꯂꯨꯕꯗ ꯃꯥꯔꯁꯟꯅ ꯅꯨꯡꯉꯥꯏꯔꯣꯏꯗꯕꯅꯤꯅ ꯑꯩ ꯎꯄꯥꯏ ꯂꯩꯇꯦ꯫ ꯑꯗꯨꯕꯨ ꯑꯩꯒꯤ ꯁꯔꯨꯛꯁꯤꯗꯤ ꯑꯩ ꯂꯧꯖꯔꯔꯣꯏ꯫ ꯃꯔꯨꯞꯀꯤ ꯑꯣꯏꯅ ꯁꯦꯝꯒꯠꯈꯤꯕ ꯃꯔꯤꯅ ꯑꯣꯏꯔꯛꯈꯤꯕ ꯈꯨꯗꯤꯡꯃꯛ ꯑꯃꯠꯇ ꯃꯥꯡꯍꯟꯒꯅꯨ꯫ ꯃꯆꯣꯏ ꯃꯆꯣꯏ ꯐꯠꯇꯕ ꯑꯩꯗꯤ ꯏꯁꯥ ꯈꯛꯇꯃꯛ ꯃꯥꯡꯁꯅꯨ꯫ ꯃꯥꯔꯁꯟ, ꯅꯈꯣꯏ ꯑꯅꯤꯅ ꯐꯖꯅ ꯆꯂꯥꯏꯗꯨꯅ ꯍꯦꯟꯅ ꯐꯅꯕ ꯍꯣꯠꯅꯔꯛꯈꯣ꯫" ꯄꯥꯏꯈꯣꯝꯕ ꯑꯗꯨ ꯍꯥꯏꯗꯨꯅ ꯆꯠꯈꯤꯒꯦ ꯇꯧꯕꯅꯤ꯫ ꯂꯥꯏꯖꯅ ꯃꯈꯨꯠ ꯐꯥꯔꯛꯏ꯫ ꯂꯥꯏꯖ ꯃꯥꯔꯁꯟꯗ ꯑꯣꯟꯁꯤꯟꯗꯨꯅ, "ꯏꯌꯥꯝꯕ꯫" ꯃꯥꯔꯁꯟ ꯄꯥꯎꯈꯨꯝ ꯄꯤꯗꯦ꯫ ꯃꯥꯅ ꯍꯧꯖꯤꯛ ꯐꯥꯎꯕ ꯁꯥꯎꯔꯤꯕ, ꯋꯥꯔꯧꯔꯤꯕꯁꯦ ꯂꯥꯏꯖꯅꯤ꯫ "ꯑꯩꯅ ꯃꯔꯝ ꯑꯣꯏꯔꯒ ꯈꯨꯗꯤꯡꯃꯛ ꯃꯥꯡ ꯇꯥꯛꯍꯜꯂꯤ꯫ ꯅꯨꯡꯁꯤꯅꯅ ꯂꯩꯖꯔꯝꯕ, ꯅꯛꯅ ꯂꯣꯏꯅꯔꯝꯕ ꯀꯌꯥꯁꯨ ꯑꯩꯅ ꯀꯥꯏꯅꯍꯜꯂꯤ꯫ ꯑꯁꯦꯡꯕ ꯈꯪꯂꯕꯁꯨ ꯇꯝꯆꯥꯒꯤ ꯑꯩꯒꯤ ꯑꯁꯦꯡꯕꯗꯤ ꯀꯅꯥꯅꯁꯨ ꯈꯪꯕꯤꯈꯤꯗꯦ꯫ ꯅꯣꯛꯅ ꯆꯥꯎꯕ ꯇꯥꯏꯕꯪꯁꯤꯗ ꯅꯨꯄꯤꯗꯒꯤ ꯍꯦꯟꯅ ꯇꯣꯟꯕ ꯃꯄꯣꯛ ꯑꯃ ꯂꯩꯇꯕꯅꯤ꯫ ꯇꯁꯦꯡꯅ ꯇꯥꯝꯆꯥꯁꯦ ꯑꯩ ꯂꯥꯛꯄꯗ ꯌꯥꯝ ꯋꯥꯔꯦ꯫ ꯑꯗꯨꯅ ꯑꯩꯁꯨ ꯉꯁꯤꯗꯤ ꯃꯥꯕꯨ ꯊꯥꯗꯣꯛꯇꯨꯅ ꯆꯠꯂꯒꯦ ꯂꯦꯞꯂꯦ꯫ ꯃꯥꯕꯨꯗꯤ ꯃꯤꯔꯥꯏꯕꯤꯒꯅꯨ꯫" ꯈꯨꯗꯥꯡꯗꯨꯅ ꯊꯥꯗꯣꯔꯛꯄ ꯃꯤꯀꯨꯞꯇ ꯄꯥꯏꯈꯣꯝꯕꯅ ꯍꯟꯗꯨꯅ ꯆꯦꯠꯅ ꯄꯥꯏꯁꯤꯜꯂꯤ꯫ ꯊꯃꯣꯏꯗ ꯁꯣꯛꯅꯔꯛꯄ ꯂꯥꯟꯗꯤ ꯃꯤꯀꯨꯞꯁꯤꯗ ꯅꯨꯄꯤꯁꯤꯕꯨ ꯊꯥꯗꯣꯛꯂꯒ ꯃꯔꯨꯞꯀꯤ ꯃꯔꯤ ꯍꯟꯖꯤꯟꯕ, ꯑꯗꯨꯒ ꯃꯔꯨꯞꯁꯤꯡꯗꯨꯕꯨ ꯊꯥꯗꯣꯛꯇ꯭ꯔꯒꯅ ꯀꯅꯥ ꯂꯩꯇ꯭ꯔꯕꯤ ꯃꯥꯒꯤ ꯄꯨꯟꯁꯤꯅ ꯀꯔꯝ ꯇꯧꯈꯤꯕ? ꯃꯤꯀꯨꯞꯁꯤꯗ ꯇꯔꯥꯏꯅ ꯃꯥꯕꯨ ꯊꯥꯗꯣꯛꯂꯒꯅ ꯑꯁꯨꯛ ꯀꯨꯏꯅ ꯁꯣꯛꯅꯔꯛꯂꯤꯕ ꯊꯃꯣꯏ ꯂꯥꯟꯗꯨꯅ ꯀꯔꯤ ꯀꯥꯟꯅꯔꯤꯕ? ꯃꯇꯧꯗꯣ ꯈꯪꯂꯕ ꯁꯤꯟꯊꯥꯅ, "ꯏꯌꯥꯝꯕ, ꯁꯣꯏꯗꯕ ꯂꯥꯟꯗꯕ ꯉꯝꯗꯕ ꯃꯤꯑꯣꯏꯕꯕꯨ ꯀꯅꯥ ꯂꯩꯕꯒꯦ? ꯗꯥ ꯄꯥꯏꯈꯣꯝꯕꯅ ꯏꯅꯝꯁꯤꯕꯨ ꯍꯥꯠꯅꯕ ꯍꯣꯠꯅꯈꯤ ꯍꯥꯏꯔꯕꯁꯨ ꯊꯕꯛ ꯑꯣꯏꯅ ꯄꯥꯡꯊꯣꯛꯈꯤꯕ ꯅꯠꯇꯦ꯫ ꯏꯅꯝꯁꯤꯁꯨ ꯀꯩꯁꯨ ꯇꯧꯍꯧꯗ꯭ꯔꯦ꯫ ꯋꯥꯔꯧꯕ ꯄꯦꯟꯗꯕ ꯃꯌꯥꯝꯁꯦ ꯁꯨꯝ ꯊꯝꯖꯤꯜꯂꯒ ꯀꯩꯗꯧꯗꯣꯏꯅꯣ? ꯑꯗꯨꯒꯤ ꯁꯔꯨꯛ ꯇꯨꯡ ꯇꯥꯔꯛꯄꯗ ꯍꯔꯥꯎ ꯍꯔꯥꯎ ꯂꯣꯏꯅꯕꯗꯨꯅ ꯐꯠꯇꯕ꯭ꯔꯅꯦ?" ꯂꯩꯁꯤꯍꯦꯟꯕꯤ ꯃꯄꯨꯔꯣꯏꯕꯒꯤ ꯃꯇꯧ ꯈꯪꯂꯕꯗ, "ꯏꯌꯥꯝꯕ, ꯁꯝꯕꯜ ꯈꯥꯗꯨꯅ ꯉꯥꯛ ꯁꯦꯟꯗꯨꯅ ꯆꯦꯛꯁꯤꯟꯅ ꯊꯝꯂꯤꯕꯤ ꯑꯩꯕꯨ ꯀꯅꯥꯒꯤ ꯃꯇꯤꯛꯅ ꯁꯣꯛꯄ ꯉꯝꯒꯗꯧꯔꯤꯕꯅꯣꯗ? ꯗꯥ ꯄꯥꯏꯈꯣꯝꯕꯅ ꯇꯧꯈꯤꯕꯗꯣ ꯑꯩꯈꯣꯏꯒꯤ ꯃꯥꯡꯅꯕꯅꯤ ꯈꯟꯒꯅꯨ꯫ ꯅꯪ ꯑꯩꯒꯤ ꯄꯨꯟꯁꯤ ꯂꯝꯕꯤꯗ ꯅꯨꯡꯁꯤꯕꯁꯦ ꯀꯌꯥꯝ ꯁꯦꯡꯉꯤ ꯈꯪꯅꯕ ꯅꯨꯡꯁꯤ ꯆꯥꯡꯌꯦꯡꯅꯤ ꯈꯜꯂꯨ꯫ ꯃꯗꯨꯅ ꯀꯥꯏꯅꯕ ꯌꯥꯗꯧꯕ ꯂꯩꯇꯤꯌꯦ꯫" ꯍꯧꯖꯤꯛ ꯈꯛꯇꯗ ꯃꯥꯔꯁꯟ ꯃꯈꯨꯠ ꯇꯤꯡꯊꯣꯔꯛꯏ꯫ ꯃꯔꯨꯞ ꯑꯅꯤꯗꯨꯁꯨ ꯆꯪꯁꯤꯟꯗꯨꯅ ꯂꯦꯡꯒꯣꯟꯅꯩ꯫ ꯆꯍꯤ ꯑꯃ ꯈꯔ ꯍꯦꯟꯕꯁꯤꯗ ꯂꯥꯞꯅꯔꯨꯔꯕ ꯃꯔꯤꯗꯨ ꯃꯤꯀꯨꯞꯁꯤꯗ ꯏꯔꯥꯏ ꯂꯥꯏꯅ ꯁꯝꯖꯤꯟꯅꯈ꯭ꯔꯦ ꯅꯨꯄꯤ ꯃꯥꯒꯤ ꯋꯥꯍꯩꯅ꯫ ꯄꯥꯏꯈꯣꯝꯕꯅ, "ꯅꯪꯒꯤ ꯅꯆꯥꯁꯦ ꯏꯃꯧ ꯑꯣꯏꯗꯣꯏꯅꯦ꯫ ꯅꯆꯥ ꯅꯨꯄꯥ ꯑꯣꯠꯈꯥꯏꯍꯟꯒꯦ꯫" ꯄꯨꯟꯅ ꯍꯔꯥꯎ ꯇꯌꯥꯝꯅ ꯄꯨꯟꯗꯨꯅ ꯃꯥꯡꯂꯨꯔꯕ ꯃꯔꯤꯗꯨ ꯍꯟꯖꯤꯟꯗꯨꯅ ꯅꯣꯛꯃꯤꯟꯅꯩ꯫